ꯇꯥꯏꯉꯣ ꯑꯃꯗꯤ ꯑꯇꯩ ꯑꯇꯩ ꯌꯣꯜꯂꯤꯕ ꯁꯤꯗ ꯃꯇꯦꯡ ꯄꯥꯡꯉꯤꯕꯁꯤꯡꯒꯤ ꯃꯔꯝꯗꯗꯤ ꯍꯥꯏꯖꯔꯣꯏ, ꯍꯥꯏꯕꯗꯤ ꯃꯈꯣꯏꯗꯤ ꯃꯣꯅꯤꯔꯥꯅ ꯄꯨꯊꯣꯛꯄ ꯄ꯭ꯔꯗꯛ ꯉꯥꯛꯇꯅꯤ, ꯄꯣꯠꯊꯣꯛ ꯉꯥꯛꯇꯅꯤ, ꯃꯥꯅ ꯁꯦꯝ ꯁꯥꯕ ꯉꯥꯛꯇꯅꯤ꯫ ꯍꯣꯏꯅꯦ, ꯃꯈꯣꯏꯅ ꯃꯇꯦꯡ ꯄꯥꯡꯉꯝꯕ ꯌꯥꯏ, ꯃꯈꯣꯏꯁꯨ ꯁꯦꯟꯗꯣꯡ ꯄꯥꯝꯕꯒꯤꯗꯃꯛꯇ ꯌꯣꯟꯕꯅꯤ꯫ ꯑꯗꯨ ꯑꯣꯏꯔꯒꯁꯨ ꯑꯩꯈꯣꯏꯅ ꯃꯈꯣꯏꯗ ꯌꯥꯝ ꯀꯟꯅ ꯉꯥꯡꯅꯤꯡꯉꯥꯏ ꯃꯔꯝꯗꯤ ꯑꯣꯏꯗꯦ꯫ ꯃꯈꯣꯏꯅꯁꯨ ꯂꯥꯜꯂꯦ ꯍꯥꯏꯒꯗꯕꯅꯤ, ꯃꯣꯅꯤꯔꯥ ꯇꯧꯔꯤꯕ ꯊꯕꯛꯁꯤ ꯌꯥꯅꯤꯡꯗꯦ ꯈꯣꯠꯇꯦ ꯍꯥꯏꯒꯗꯕꯅꯤ꯫ ꯃꯈꯣꯏꯅ ꯑꯃꯨꯛ ꯁꯞꯄꯣꯔꯠ ꯇꯧꯔꯒ ꯌꯣꯟꯁꯤꯟꯕꯗꯨꯗ ꯄꯨꯔꯥ ꯃꯥꯡꯃꯤꯟꯅꯕꯅꯤ꯫ ꯃꯈꯣꯏꯁꯨ ꯃꯈꯣꯏꯒꯤ ꯄꯩꯁꯥ ꯈꯤꯇꯪꯒꯤ ꯁꯦꯟꯗꯣꯡꯗꯨ ꯐꯪꯅꯕꯒꯤꯗꯃꯛꯇ ꯇꯧꯕ, ꯃꯣꯅꯤꯔꯥꯁꯨ ꯃꯥꯒꯤ ꯄꯩꯁꯥꯗꯣ ꯈꯤꯇꯪ ꯐꯪꯍꯧꯔꯒ ꯂꯣꯏꯕ, ꯆꯞ ꯃꯥꯟꯅꯕ ꯋꯥꯈꯜꯂꯣꯟꯗ ꯆꯪꯁꯤꯟꯈꯤꯕꯗꯒꯤ ꯑꯁꯤ ꯌꯧꯅ ꯐꯤꯕꯝ ꯁꯣꯛꯏꯕꯅꯤ꯫ ꯃꯈꯣꯏ ꯃꯌꯥꯝꯁꯨ ꯆꯦꯟꯅꯔꯤꯕꯅꯤ, ꯃꯈꯣꯏꯁꯨ ꯌꯥꯎꯗꯦ ꯍꯥꯏꯕꯗꯤ ꯌꯥꯔꯣꯏ, ꯃꯈꯣꯏ ꯂꯣꯏꯅꯃꯛꯁꯨ ꯌꯥꯎꯔꯤꯕꯅꯤ, ꯆꯦꯟꯅꯔꯤꯕꯅꯤ꯫ ꯁꯤꯒꯤ ꯊꯕꯛꯁꯤꯗ ꯀꯅꯥꯗ ꯀꯔꯤ ꯁꯥꯏ, ꯀꯔꯝꯕ ꯃꯑꯣꯡꯗ ꯄꯨꯊꯣꯛꯏ, ꯀꯅꯥꯅꯣ ꯀꯔꯤꯅꯣ ꯍꯥꯏꯕꯁꯦ ꯇꯥꯏꯉꯣ ꯑꯃꯗꯤ ꯁꯤꯗ ꯌꯥꯎꯔꯤꯕ ꯃꯣꯏ ꯈꯔ ꯑꯅꯤ ꯑꯍꯨꯝꯗꯣ ꯑꯗꯨꯁꯨ ꯃꯈꯣꯏꯁꯨ ꯂꯣꯏ ꯈꯪꯉꯝꯒꯅꯤ ꯈꯜꯂꯤ꯫ ꯃꯈꯣꯏꯁꯨ ꯆꯦꯛꯁꯤꯟꯕꯅꯗꯤ ꯐꯕꯅꯤ꯫ ꯃꯇꯨꯡꯗ ꯁꯤꯒꯨꯝꯕ ꯊꯕꯛꯁꯤꯡ ꯑꯁꯦ ꯇꯧꯗꯅꯕ ꯏꯁꯥ ꯏꯁꯥ ꯈꯤꯇꯪ ꯈꯜꯂꯒ ꯊꯕꯛ ꯇꯧꯕꯤꯒꯅꯨ꯫ ꯄ꯭ꯔꯖꯥ ꯃꯌꯥꯝꯒꯤꯗ ꯈꯟꯕꯤꯌꯨ ꯍꯥꯏꯖꯅꯤꯡꯉꯤ꯫ ꯂꯩꯔꯤꯕꯁꯤꯡꯁꯦ ꯐꯖꯅꯤꯡꯗꯕ ꯀꯅꯥ ꯂꯩꯒꯦ? ꯂꯣꯏ ꯐꯖꯅꯤꯡꯉꯤꯅꯦ꯫ ꯅꯨꯄꯤ ꯍꯥꯏꯕꯁꯤꯗꯤ ꯀꯦꯔꯤ ꯃꯈꯩ ꯄꯦꯟꯕ ꯅꯥꯏꯗꯕ ꯐꯖꯅꯤꯡꯕ ꯉꯥꯛꯇꯅꯦ꯫ ꯑꯗꯨ ꯐꯖꯅꯕ ꯍꯣꯠꯅꯖꯕꯗꯨꯗ ꯏꯔꯟꯁꯨ ꯇꯤꯡꯕ, ꯑꯗꯒꯤ ꯏꯁꯥꯁꯨ ꯁꯣꯛꯄ, ꯑꯗꯨꯗꯤ ꯀꯔꯤ ꯀꯥꯟꯅꯔꯤꯒꯦ? ꯑꯗꯨꯒ ꯂꯩꯒꯗꯕ ꯃꯤꯁꯤꯡꯅꯁꯨ ꯈꯪꯕꯤꯒꯗꯕꯅꯤ ꯀ꯭ꯔꯤꯝꯁꯦ ꯀꯃꯥꯏꯅ ꯇꯧꯕꯅꯣ ꯈꯣꯠꯄꯅꯣ꯫ ꯑꯗꯨꯕꯨꯗꯤ ꯍꯥꯏꯔꯝꯒꯅꯤ ꯃꯣꯅꯤꯔꯥꯅ, ꯃꯌꯥꯝ ꯇꯥꯈ꯭ꯔꯦ ꯃꯥꯒꯤ ꯚꯤꯗꯤꯑꯣꯗ, ꯀ꯭ꯔꯤꯝꯁꯦ ꯑꯗꯨꯅꯤ ꯑꯗꯥꯅꯤ, ꯌꯥꯝꯅ ꯐꯩ ꯈꯣꯠꯂꯤ, ꯅꯨꯃꯤꯠ 7ꯅꯤꯗ ꯉꯧꯊꯣꯛꯏ ꯈꯣꯠꯂꯤ, ꯎꯔꯤꯡ ꯃꯍꯤꯡ ꯊꯣꯡꯕ ꯗꯥꯛ ꯂꯣꯏ ꯀꯣꯛꯏ ꯀꯥꯏꯅ ꯍꯥꯏ꯫ ꯁꯤꯗꯤ ꯃꯣꯏꯒꯤ ꯄꯣꯠ ꯌꯣꯟꯕ ꯃꯤꯒꯤ ꯍꯧꯅꯕꯤꯅꯦ꯫ ꯑꯗꯣ ꯑꯩꯈꯣꯏꯅꯁꯨ ꯌꯥꯝ ꯊꯥꯖꯔꯣꯏꯗꯕꯅꯤ꯫ ꯃꯣꯅꯤꯔꯥꯁꯦ ꯂꯨꯍꯣꯡꯕꯁꯨ ꯀꯨꯏꯗ꯭ꯔꯤ, ꯑꯗꯨꯒꯤ ꯃꯊꯛꯇ ꯃꯥꯁꯦ ꯃꯥꯒꯤ ꯍꯟꯗꯛꯀꯤ ꯃꯇꯥꯡꯁꯤꯗ ꯃꯥꯁꯦ ꯃꯤꯡꯆꯠ ꯆꯠꯂꯣ ꯍꯥꯏꯕ ꯑꯃ ꯂꯩꯔꯝꯒꯅꯤ꯫ ꯃꯤꯡꯆꯠ ꯆꯠꯄꯁꯦ ꯁꯤꯗ ꯀ꯭ꯔꯤꯝꯁꯤꯗ ꯑꯣꯏꯅ ꯃꯥꯁꯦ ꯃꯤꯡꯆꯠ ꯆꯠꯈ꯭ꯔꯦ꯫ ꯃꯣꯅꯤꯔꯥꯒꯤ ꯃꯃꯤꯡ ꯁꯕꯥꯛ ꯐꯥꯛꯑꯦ, ꯃꯣꯅꯤꯔꯥ ꯀ꯭ꯔꯤꯝ ꯍꯥꯏꯅ ꯁꯕꯥꯛ ꯐꯥꯛꯑꯦ꯫ ꯍꯧꯖꯤꯛ ꯀ꯭ꯔꯤꯝꯗꯣ ꯇꯩꯕꯒꯤ ꯃꯤ ꯃꯃꯥꯏ ꯅꯥꯜꯂꯦ, ꯃꯃꯥꯏ ꯐꯖꯔꯦ ꯍꯥꯏꯕ ꯅꯠꯇꯕ, ꯀ꯭ꯔꯤꯝꯗꯣ ꯇꯩꯕꯗꯒꯤ ꯃꯃꯥꯏ ꯐꯣꯠꯂꯦ, ꯃꯃꯥꯏ ꯁꯔꯥꯛ ꯁꯥꯔꯦ ꯍꯥꯏꯕꯒꯤ ꯋꯥꯐꯝꯁꯤꯗ ꯃꯣꯅꯤꯔꯥꯁꯦ ꯃꯃꯤꯡ ꯆꯠꯂꯤꯕꯅꯤ, ꯃꯃꯤꯡ ꯆꯠꯂꯦ꯫ ꯁꯤ ꯑꯉꯛꯄꯅꯤꯀꯣ꯫ ꯑꯩꯗꯤ ꯚꯤꯗꯤꯑꯣꯁꯦ ꯃꯨꯟꯅꯕꯨ ꯌꯦꯡꯁꯤꯜꯂꯨꯗꯦ, ꯑꯗꯨ ꯚꯤꯗꯤꯑꯣꯁꯤꯗ ꯌꯥꯎꯔꯤꯕ ꯁꯥꯔꯤꯕꯁꯦ ꯃꯣꯅꯤꯔꯥ ꯃꯁꯥꯃꯛꯅꯦ ꯀ꯭ꯔꯤꯝ ꯁꯥꯕꯗ ꯌꯥꯎꯔꯤꯕꯁꯦ꯫ ꯑꯗꯨꯒ ꯁꯤꯖꯤꯟꯅꯔꯤꯕ ꯄꯣꯠꯁꯤꯁꯨ ꯇꯞꯇꯅꯦ, ꯄ꯭ꯂꯥꯁꯇꯤꯛꯀꯤ ꯄꯣꯠꯇꯅꯦ꯫ ꯀ꯭ꯔꯤꯝ ꯑꯃ, ꯊꯕꯛ ꯑꯃ ꯇꯧꯕ ꯃꯇꯝꯗ ꯁꯝ ꯇꯩꯅꯕꯇꯪ ꯇꯧꯕꯗ ꯐꯥꯎꯕꯗ ꯄ꯭ꯂꯥꯁꯇꯤꯛꯇ ꯁꯤꯖꯤꯟꯅꯗꯦ, ꯒ꯭ꯂꯥꯁ ꯂꯤꯒꯨꯝꯕꯗ ꯉꯥꯛꯇ ꯁꯤꯖꯤꯟꯅꯔꯤꯅꯤ꯫ ꯑꯁꯨꯛ ꯆꯥꯎꯕ ꯊꯕꯛ ꯑꯃ ꯇꯧꯔꯒ ꯇꯞꯇ ꯁꯤꯖꯤꯟꯅꯕ, ꯁꯤ ꯑꯉꯛꯄꯅꯤ ꯃꯈꯣꯏꯒꯤ ꯋꯥꯈꯜꯂꯣꯟꯁꯦ꯫ ꯍꯪꯖꯅꯤꯡꯕꯗꯤ, ꯍꯥꯏꯔꯤꯕ ꯀ꯭ꯔꯤꯝ ꯑꯁꯦ ꯃꯣꯅꯤꯔꯥ ꯃꯁꯥꯃꯛ ꯇꯩꯕ꯭ꯔꯥ, ꯃꯈꯣꯏ ꯏꯃꯨꯡ ꯃꯅꯨꯡꯒꯤ ꯃꯤꯑꯣꯏ ꯈꯨꯗꯤꯡꯃꯛ ꯇꯩꯕ꯭ꯔꯥ? ꯀ꯭ꯔꯤꯝꯁꯦ ꯃꯛ ꯇꯩꯔꯝꯒꯅꯤ ꯍꯥꯏꯕꯗꯤ ꯊꯥꯖꯗꯦ꯫ ꯁꯥꯔꯤꯕ ꯈꯨꯠꯁꯥ ꯂꯁꯥ, ꯇꯧꯔꯤꯕ ꯃꯑꯣꯡ ꯃꯇꯧꯁꯦ ꯃꯁꯥꯃꯛ ꯇꯩꯕ ꯑꯣꯏꯔꯒꯗꯤ ꯐꯖꯅ ꯂꯨꯅ ꯅꯥꯟꯅ ꯀꯃꯥꯏꯅ ꯁꯦꯝꯒꯅꯤ ꯍꯥꯏꯕꯒꯤ ꯅꯤꯇꯤ ꯅꯤꯌꯣꯝꯁꯦ ꯈꯪꯉ ꯇꯧꯒꯗꯕꯅꯤ꯫ ꯍꯦꯛꯇ ꯄ꯭ꯂꯥꯁꯇꯤꯛꯇ ꯁꯦꯝꯖꯤꯟꯕ, ꯃꯈꯣꯏ ꯃꯌꯥꯝ ꯆꯪꯗꯅ ꯃꯣꯂꯣꯝꯅꯤ ꯃꯦꯠꯂꯤꯕꯁꯤꯁꯨ, ꯑꯣꯠꯂꯤꯕꯁꯤꯅ ꯀꯔꯤꯅꯣ ꯈꯪꯗ꯭ꯔꯦ꯫ ꯇꯧꯔꯤꯕ ꯃꯌꯥꯝꯁꯦ ꯌꯥꯝꯅ ꯅꯥꯇꯩ ꯆꯥꯗꯕ, ꯌꯦꯡꯕꯗ ꯌꯥꯝ ꯅꯨꯡꯉꯥꯏꯇꯕ, ꯍꯦꯛꯇ ꯄꯩꯁꯥ ꯈꯤꯇꯪ ꯈꯜꯂꯒ ꯇꯧꯕꯒꯤ ꯊꯕꯛꯀꯤ ꯃꯑꯣꯡꯗ ꯑꯣꯏꯅ ꯇꯧꯔꯦ꯫ ꯁꯤꯗꯤ ꯃꯈꯣꯏ ꯌꯥꯝ ꯊꯤꯅ ꯁꯣꯏꯔꯦ꯫ ꯌꯥꯎꯔꯤꯕ ꯅꯨꯄꯤꯁꯦ ꯃꯨꯟꯅꯕꯨ ꯌꯦꯡꯁꯤꯜꯂꯨꯗꯦ, ꯕꯣꯅꯤꯂꯥ ꯃꯁꯥꯃꯛꯅꯤ꯫ ꯃꯁꯥꯃꯛꯅ ꯀ꯭ꯔꯤꯝꯁꯦ ꯁꯥꯕ ꯌꯥꯎꯔꯦ, ꯑꯗꯨꯒ ꯃꯥꯅ ꯈꯪꯗꯕ ꯃꯄꯥꯟꯗꯒꯤ ꯆꯦꯟꯕ ꯌꯥꯝꯅ ꯃꯒꯨꯟ ꯂꯩꯕ, ꯀ꯭ꯋꯥꯂꯤꯇꯤ ꯂꯩꯕ ꯄꯣꯠ ꯑꯣꯏꯅ ꯇꯧꯕ ꯑꯣꯏꯅ ꯈꯟꯕꯅꯤ ꯃꯌꯥꯝꯁꯤꯅ꯫ ꯃꯈꯣꯏꯒꯨꯝꯕꯅ ꯇꯧꯔꯒꯗꯤ ꯌꯥꯝꯅ ꯐꯕ, ꯃꯒꯨꯟ ꯂꯩꯕ, ꯀ꯭ꯋꯥꯂꯤꯇꯤ ꯂꯩꯕ ꯋꯥꯈꯜꯁꯤꯗ ꯄꯨꯔꯒ ꯃꯌꯥꯝꯅ ꯇꯧꯕ ꯑꯣꯏꯔꯝꯒꯅꯤ꯫ ꯃꯁꯥꯃꯛ ꯇꯩꯔꯒꯗꯤ ꯁꯤꯗ ꯊꯣꯛꯏꯕ ꯔꯤꯌꯦꯛꯁꯟꯁꯦ ꯃꯈꯣꯏ ꯊꯣꯛꯀꯅꯤ꯫ ꯀ꯭ꯔꯤꯝ ꯂꯩ, ꯁꯤꯒꯨꯝꯕ ꯀ꯭ꯔꯤꯝ ꯃꯌꯥꯝ ꯑꯩꯈꯣꯏꯁꯨ ꯁꯤꯖꯤꯟꯅꯩ꯫ ꯑꯗꯨ ꯀꯩꯁꯨ ꯇꯧꯗꯦ꯫ ꯃꯤꯒꯤ ꯁꯤꯖꯤꯟꯅꯕ ꯌꯥꯕꯒꯤ ꯀ꯭ꯋꯥꯂꯤꯇꯤ ꯍꯥꯏꯕ ꯑꯃ ꯂꯩ꯫ ꯐꯖꯅ ꯁꯦꯝꯃꯒ ꯈꯣꯠꯂꯒ ꯇꯧꯕ ꯉꯥꯛꯇꯅꯤ꯫ ꯁꯦꯝꯃꯤꯕ ꯀ꯭ꯔꯤꯝꯁꯤꯒꯤ ꯃꯃꯤꯡ ꯃꯊꯥ ꯌꯥꯎꯗꯦ, ꯑꯗꯒꯤ ꯃꯤꯒꯤ ꯏꯁꯇꯤꯀꯔ ꯂꯧꯔꯒ ꯅꯞꯁꯟꯕꯅꯤ ꯈꯣꯠꯄꯒꯤ ꯋꯥꯐꯝ ꯃꯌꯥꯝ ꯂꯩꯔꯦ꯫ ꯁꯤꯒꯨꯝꯕ ꯌꯥꯝꯅ ꯋꯥꯈꯜ ꯄꯤꯛꯄ ꯊꯕꯛ ꯇꯧꯕꯁꯤ ꯇꯧꯍꯟꯅꯤꯡꯗꯦ꯫ ꯃꯥꯅ ꯄꯨꯂꯞꯅ ꯄ꯭ꯔꯖꯥ ꯃꯌꯥꯝꯗꯒꯤ ꯀ꯭ꯔꯤꯝꯁꯤ ꯌꯣꯟꯈꯤꯕꯁꯦ ꯀꯔꯣꯔ 6 ꯍꯥꯏ꯫ ꯀꯔꯣꯔ 6ꯀꯤ ꯃꯌꯥꯔꯣꯝꯅꯤ ꯍꯥꯏ꯫ ꯑꯗꯨꯒ ꯃꯥꯒꯤ ꯅꯨꯄꯥ, ꯃꯥꯒꯤ ꯈꯥꯕꯗꯨꯅ ꯃꯥꯒꯤ ꯁꯤꯒꯤ ꯄ꯭ꯂꯥꯁꯇꯤꯛ ꯀꯩꯀꯥ ꯍꯥꯞꯅꯕ ꯁꯤ ꯂꯩꯕꯒꯤ, ꯑꯇꯩ ꯑꯇꯩꯒꯤ ꯂꯩꯕꯒꯤꯗꯃꯛꯇ ꯂꯥꯈ 6 ꯀꯥꯈꯤꯕꯒꯤ ꯋꯥꯐꯝꯁꯨ ꯂꯩ꯫ ꯑꯗꯨꯅ ꯇꯥꯛꯄꯗꯤ ꯃꯈꯣꯏꯁꯦ ꯑꯗꯨꯛꯀꯤ ꯃꯇꯤꯛ ꯀ꯭ꯔꯤꯝꯁꯤ ꯌꯣꯜꯂꯦ, ꯑꯗꯨꯛꯀꯤ ꯃꯇꯤꯛ ꯂꯩꯔꯤꯕ ꯃꯅꯤꯄꯨꯔꯗ ꯂꯩꯔꯤꯕ ꯅꯨꯄꯤꯁꯤꯡꯁꯦ ꯑꯅꯝꯕꯅ ꯃꯃꯥꯏꯁꯦ ꯂꯣꯏꯅꯃꯛ ꯁꯣꯛꯀꯅꯤ ꯍꯥꯏꯕꯒꯤ ꯋꯥꯐꯝꯁꯦ ꯊꯝꯖꯒꯦ꯫ ꯑꯩꯈꯣꯏꯁꯨ ꯇꯩꯔꯤ, ꯀ꯭ꯔꯤꯝ ꯃꯌꯥꯝ ꯁꯤꯖꯤꯟꯅꯩ, ꯑꯗꯨ ꯁꯨꯃꯥꯏꯅ ꯇꯧꯗꯦ꯫ ꯑꯩꯈꯣꯏꯒꯤ ꯃꯅꯤꯄꯨꯔꯗ ꯁꯥꯖꯕ ꯀ꯭ꯔꯤꯝ ꯃꯌꯥꯝ ꯇꯩꯔꯤ, ꯃꯌꯥꯝꯁꯨ ꯈꯪꯅꯔꯝꯒꯅꯤ, ꯆꯦꯡꯅ ꯁꯦꯝꯕ ꯈꯣꯠꯄ ꯃꯌꯥꯝ ꯍꯥꯏꯕ ꯑꯃ ꯂꯩꯅꯔꯤ꯫ ꯑꯗꯨ ꯇꯩꯕ ꯃꯇꯝꯗ ꯀꯩꯁꯨ ꯇꯧꯗꯦ, ꯆꯍꯤ 2-3 ꯇꯩꯕ ꯂꯩꯔꯤ, ꯀꯩꯁꯨꯝ ꯁꯣꯛꯇꯦ, ꯃꯃꯥꯏꯗ ꯀꯩꯁꯨꯝ ꯇꯧꯗꯦ꯫ ꯍꯣꯏ, ꯃꯥꯒꯤ ꯃꯁꯥꯒ ꯆꯥꯟꯅꯖꯗ꯭ꯔꯒꯅ ꯃꯃꯥꯏꯗꯨꯗ ꯀꯩꯁꯨꯝꯇ ꯃꯗꯨꯒꯤ ꯏꯐꯦꯛ ꯊꯣꯛꯇꯕ, ꯃꯃꯥꯏꯗꯨꯗ ꯀꯥꯟꯅꯕ ꯐꯪꯗꯕ, ꯍꯥꯃꯨ ꯍꯥꯃꯨ ꯅꯣꯔꯃꯦꯜꯗ ꯂꯩꯕ, ꯃꯃꯥꯏꯗꯣ ꯉꯧꯊꯣꯛꯄ, ꯃꯨꯁꯟꯕ, ꯎꯔꯤꯡ ꯊꯨꯡꯕ, ꯀꯥꯈꯠꯄ ꯈꯣꯠꯄ ꯑꯃꯠꯇ ꯇꯧꯗꯦ꯫ ꯀ꯭ꯔꯤꯝꯗꯣ ꯃꯁꯥꯒ ꯆꯥꯟꯅꯖꯗ꯭ꯔꯒꯗꯤ ꯀ꯭ꯔꯤꯝꯗꯨꯒꯤ ꯑꯗꯨꯝ ꯀꯥꯏꯗꯅ ꯃꯃꯥꯏꯗꯣ ꯑꯗꯨꯝ ꯂꯩ꯫ ꯃꯥꯒꯤꯁꯤꯗꯤ ꯑꯗꯨ ꯅꯠꯇꯦ꯫ ꯃꯩꯁꯦ ꯉꯥꯏꯍꯥꯛ ꯀꯥꯎꯊꯣꯛꯍꯟꯕ ꯅꯠꯇ꯭ꯔꯦ, ꯍꯦꯛ ꯇꯩꯕꯒ ꯎꯔꯤꯡ ꯊꯣꯛꯄ, ꯐꯨꯀꯤ ꯊꯨꯡꯕ, ꯁꯤꯒꯨꯝꯕ ꯊꯕꯛ ꯇꯧꯔꯤꯁꯤꯅꯗꯤ ꯃꯥꯒꯤ ꯀ꯭ꯔꯤꯝꯁꯦ ꯐꯠꯇꯦ꯫ ꯃꯈꯣꯏ ꯃꯊꯣꯡ ꯃꯔꯝ ꯈꯪꯗꯅ ꯍꯦꯛꯇ ꯁꯤꯒꯤ ꯗꯣꯁ ꯑꯗꯨꯅꯤ ꯑꯗꯥꯅꯤ ꯍꯥꯏꯕꯗꯣ ꯈꯪꯗꯅ ꯃꯈꯣꯏ ꯍꯦꯛꯇ ꯌꯥꯟꯁꯤꯜꯂꯒ ꯁꯥꯔꯝꯃꯅꯤ꯫ ꯍꯦꯛ ꯃꯃꯥꯡꯗ ꯐꯅ ꯃꯥ ꯇꯧꯔꯛꯏꯕ, ꯌꯣꯜꯂꯛꯏꯕꯁꯦ ꯆꯍꯤ 2-3 ꯁꯨꯔꯦ ꯍꯥꯏꯕꯒꯤ ꯋꯥꯐꯝꯁꯨ ꯍꯥꯏꯐꯦꯠ ꯇꯥꯏ꯫ ꯃꯥꯒꯤ ꯄꯣꯠꯁꯤꯡꯁꯦ ꯑꯃꯨꯛ ꯆꯥꯏꯅꯥꯁꯦ ꯑꯍꯥꯟꯕ ꯊꯣꯛꯄ ꯃꯇꯝꯗ ꯀ꯭ꯔꯤꯝ ꯈꯪꯗꯦ, ꯑꯃ ꯈꯪꯗꯦ, ꯐꯤꯔꯣꯜ ꯈꯪꯗꯦ, ꯂꯣꯏꯅꯃꯛ ꯀ꯭ꯋꯥꯂꯤꯇꯤ ꯂꯩꯔꯝꯒꯅꯤ꯫ ꯃꯊꯪ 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 ꯊꯥ 2-3 ꯁꯨꯕꯩꯗꯗꯤ ꯁꯂꯥꯛ꯫ ꯑꯗꯨꯃꯛꯅꯦ ꯃꯥꯅ ꯍꯧꯖꯤꯛ ꯇꯧꯔꯤꯕꯁꯦ꯫ ꯍꯥꯏ ꯃꯌꯥꯝ, ꯑꯩ ꯑꯃꯨꯛ ꯂꯥꯛꯑꯦ ꯃꯌꯥꯝ, ꯑꯩ ꯅꯣꯛꯅꯤꯡꯃꯟꯗꯅ ꯍꯥꯏꯅꯦꯀꯣ ꯃꯌꯥꯝ꯫ ꯃꯌꯥꯝ, ꯃꯗꯨꯒꯤ ꯊꯤꯗ꯭ꯔꯨꯝꯗꯨꯅꯅꯦ, ꯌꯥꯊꯤ ꯊꯥꯡꯕ ꯊꯤꯗ꯭ꯔꯨꯝꯗꯨꯅꯅꯦ, ꯈꯪꯉꯕ꯭ꯔꯥ? ꯀ꯭ꯔꯤꯝ ꯌꯧꯔꯛꯑꯅꯤ, ꯀ꯭ꯔꯤꯝ ꯌꯧꯔꯛꯑꯅꯤ, ꯍꯌꯦꯡ ꯌꯧꯔꯛꯑꯅꯤꯅꯅꯦ, ꯈꯪꯉꯕ꯭ꯔꯥ? ꯚꯤꯗꯤꯑꯣ ꯅꯝ ꯅꯝꯗꯅꯅꯦ, ꯈꯪꯉꯕ, ꯊꯥꯒꯠꯂꯛꯈꯤꯕ ꯃꯌꯥꯝꯗꯣ, ꯃꯗꯨꯒꯤ ꯀ꯭ꯔꯤꯝꯗꯨꯕꯨ, ꯃꯗꯨꯒꯤ ꯀ꯭ꯔꯤꯝꯗꯣ ꯀꯛꯆꯤꯡꯒꯤ USAꯒꯤ ꯁ꯭ꯇꯦꯠꯇꯨꯗꯒꯤꯅ ꯏꯝꯐꯥꯜ ꯐꯥꯎꯕ ꯂꯥꯛꯄꯗ ꯀꯔꯝꯕ ꯀꯣꯔꯤꯌꯥꯔꯅ ꯊꯥꯔꯛꯀꯦ? ꯃꯌꯥꯝꯅ ꯌꯥꯝ ꯍꯪꯅꯔꯦꯕꯀꯣ꯫ ꯃꯗꯨ ꯑꯇꯩ ꯀꯣꯔꯤꯌꯥꯔꯗ ꯅꯠꯇꯦ, ꯈꯥꯕꯒꯤ ꯀꯣꯔꯤꯌꯥꯔꯗꯅꯤ ꯊꯥꯔꯛꯏꯗꯣ꯫ ꯈꯥꯕꯒꯤ ꯀꯣꯔꯤꯌꯥꯔꯗ ꯊꯥꯔꯛꯄ, ꯑꯗꯨꯒ ꯊꯤꯗ꯭ꯔꯨꯝꯗꯨꯅ ꯆꯂꯥꯏꯕ꯫ ꯍꯦ ꯊꯤꯗ꯭ꯔꯨꯝ, ꯅꯪ ꯈꯨꯔꯥꯏꯒꯤ ꯗꯥ ꯄꯣꯏꯖꯟꯅꯁꯨ ꯊꯤꯅ ꯉꯥꯡꯊꯈ꯭ꯔꯦꯗꯅ, ꯅꯃꯥꯏꯗꯣ ꯏꯀꯥꯏꯌꯨ ꯈꯪꯉꯦꯗꯅ, ꯃꯇꯨꯡ ꯃꯅꯥꯎꯒ ꯑꯩꯉꯣꯟꯗ ꯍꯧꯖꯔꯛꯇꯅꯨ ꯈꯪꯉꯦꯗꯅ꯫ ꯅꯪ ꯑꯩꯅ ꯅꯍꯥꯟꯗꯩꯅ ꯅꯪ ꯂꯦꯝꯃ ꯊꯥꯕꯤꯔꯕꯅꯤ, ꯂꯦꯝꯅ ꯂꯩꯊꯣꯛꯀꯦꯗꯤ ꯂꯩꯇ꯭ꯔꯒ꯫ ꯍꯧꯖꯤꯛꯇꯤ ꯁꯕꯥꯛ ꯐꯥꯛꯑꯦꯗꯅ, ꯀꯜꯂꯛ ꯍꯦꯛ ꯄꯦꯜꯂꯤ, ꯑꯩꯗꯤ ꯀꯜꯂꯛ ꯍꯦꯛ ꯄꯦꯜꯂꯤ, ꯈꯪꯉꯦꯗꯅ꯫ ꯇꯨꯃꯤꯟꯅ ꯂꯩꯒꯦꯗꯤ ꯂꯩꯇ꯭ꯔꯒ, "ꯑꯦ ꯃꯌꯥꯝ, ꯑꯩ ꯁꯣꯏꯈ꯭ꯔꯦ ꯈꯣꯠꯈ꯭ꯔꯦ, ꯑꯩ ꯁꯤꯒꯤ ꯊꯕꯛꯁꯤꯗ ꯑꯩ ꯁꯨꯃꯥꯏꯅ ꯇꯧꯔꯨꯕꯅꯤ ꯈꯣꯠꯂꯨꯕꯅꯤ" ꯀ ꯍꯥꯏꯒꯗ, ꯏꯁ, ꯉꯛꯀ ꯑꯃꯨꯛ ꯊꯦꯛꯀꯠꯇꯅ, ꯅꯨꯃꯤꯠ ꯅꯣꯡ ꯅꯤꯅꯤ ꯈꯛꯇꯪ ꯁꯥꯟꯇꯤ ꯂꯩꯕꯗ ꯑꯃꯨꯛ ꯊꯦꯛꯀꯠꯇꯅꯒ ꯇꯧꯔꯤꯅꯦ꯫ ꯏꯃꯥ ꯏꯕꯦꯝꯃ, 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 ꯂꯨꯄꯥ 1500 ꯄꯤꯕ ꯀ꯭ꯔꯤꯝꯗꯨ, ꯀꯩꯅꯣ, ꯂꯨꯄꯥ, ꯀ꯭ꯔꯤꯝꯗꯣ ꯑꯦꯔꯥꯎꯟ 2500 ꯌꯣꯟꯈ꯭ꯔꯦꯌꯦ꯫ ꯏꯃꯥ ꯏꯕꯦꯝꯃ, ꯄꯩꯁꯥ ꯃꯌꯥꯝꯗꯣ ꯀꯔꯣꯔ 3ꯒꯅꯦ ꯂꯥꯈ 75ꯅꯦ ꯍꯥꯏꯕ ꯃꯣꯏꯅ ꯌꯣꯟꯈꯤꯗꯣ꯫ ꯏꯃꯥ ꯏꯕꯦꯝꯃ, ꯑꯗꯨ ꯃꯌꯥꯝꯗꯣ ꯑꯃꯨꯛ ꯂꯣꯏꯅꯃꯛ ꯄꯤꯈꯠꯈ꯭ꯔꯗꯣꯏꯕ꯫ ꯏꯃꯥ ꯏꯕꯦꯝꯃ, ꯑꯩꯗꯤ ꯉꯝꯖꯔꯔꯣꯏꯌꯦ꯫ ꯈꯥꯕ ꯏꯕꯨꯡꯉꯣ, ꯅꯪꯁꯨ ꯀꯨꯊꯤ ꯌꯦꯡꯉꯨꯔꯅꯨ ꯍꯟꯗꯛ ꯆꯍꯤꯒꯤ꯫ ꯑꯩ ꯊꯤꯗ꯭ꯔꯨꯝ, ꯅꯪꯁꯨ ꯀꯨꯊꯤ ꯌꯦꯡꯉꯨꯅꯨ, ꯈꯪꯉꯦꯗꯅ? ꯍꯩ ꯕꯣꯅꯤꯔꯥ, ꯅꯪꯁꯨ ꯀꯨꯊꯤꯒ ꯑꯝꯇ ꯌꯦꯡꯉꯨꯅꯨ꯫ ꯑꯁ, ꯅꯣꯏꯁꯦ ꯃꯌꯥꯝꯒꯤ ꯃꯦꯃꯦ ꯁꯦꯝꯐꯝ ꯑꯣꯏꯔꯕꯅꯤꯅꯦ꯫ ꯑꯁ, ꯑꯝꯇ ꯅꯣꯛꯁꯟꯒꯦꯗ ꯍꯦ, ꯏꯕꯨꯡ ꯏꯕꯦꯝꯃ꯫ ꯑꯁ, ꯃꯇꯧꯒ ꯌꯥꯝ ꯃꯥꯟꯗꯤ ꯃꯣꯡ ꯍꯥꯏ꯫ ꯅꯦ, ꯇꯥꯏꯉꯣ꯫ ꯄꯣꯠꯇꯣ ꯑꯩꯈꯣꯏꯅꯅꯦ, ꯃꯤꯉꯣꯟꯗꯒꯤꯅꯦ ꯈꯪꯉꯕ꯭ꯔꯥ? ꯑꯩꯈꯣꯏꯅꯅꯦ ꯃꯌꯥꯝꯅ ꯑꯣꯔꯗꯔ ꯇꯧꯔꯛꯄ, ꯗꯤꯃꯥꯟ ꯇꯧꯃꯜꯂꯛꯄꯗꯒꯤ ꯃꯤꯅ ꯑꯥꯗ ꯑꯩꯈꯣꯏꯅ ꯆꯦꯟꯕꯅꯦꯕ ꯈꯪꯉꯕ꯭ꯔꯥ? ꯃꯗꯨꯗ ꯀꯩꯁꯨ ꯑꯃꯠꯇ ꯁꯥꯏꯠ ꯏꯐꯦꯛ ꯀꯩꯝꯇ ꯂꯩꯇꯦ ꯈꯣꯠꯇꯦ ꯀ ꯍꯥꯏ꯫ ꯑꯗꯨꯒꯗꯤ ꯃꯦꯗ ꯕꯥꯏ ꯍꯣꯝ ꯑꯣꯏ ꯂꯩꯔꯝꯃꯦ ꯍꯥꯏꯕ꯫ ꯗꯥꯛꯇꯔ ꯖꯦꯝꯁꯇꯨ ꯅꯠꯇ꯭ꯔꯣ? ꯃꯣꯖꯥ ꯐꯨꯔꯤꯠ ꯂꯤꯠꯄꯔꯥ ꯅꯠꯇ꯭ꯔꯒꯅ ꯃꯣꯖꯥ ꯐꯨꯔꯤꯠ ꯂꯤꯠꯄꯗꯨꯔꯣ ꯗꯥꯛꯇꯔ ꯖꯦꯝꯁꯇꯣ, ꯅꯠꯇ꯭ꯔꯒꯅ ꯐꯨꯔꯤꯠ ꯂꯤꯠꯇꯕꯗꯨꯔꯣ? ꯀꯔꯝꯕꯅꯣ? ꯑꯁ, ꯑꯩ ꯁꯤꯔꯦ꯫ ꯑꯣꯏ ꯃꯥꯏ, ꯁꯤꯔꯦ ꯃꯌꯥꯝ꯫ ꯍꯥꯏ ꯃꯌꯥꯝ, ꯑꯩ ꯍꯧꯖꯤꯛ ꯚꯤꯗꯤꯑꯣ ꯑꯅꯧꯕ ꯑꯃ ꯄꯨꯗꯨꯅ ꯂꯥꯛꯆꯔꯒꯦꯀꯣ ꯃꯌꯥꯝ꯫ ꯌꯥꯝ ꯅꯨꯡꯉꯥꯏꯌꯦ ꯃꯌꯥꯝ꯫ ꯉꯔꯥꯡ, ꯑꯩ ꯉꯔꯥꯡ ꯈꯛꯇꯪ ꯈꯪꯉꯅꯦ꯫ ꯉꯔꯥꯡ ꯑꯩꯅ ꯍꯥꯏꯗ꯭ꯔꯥ ꯃꯌꯥꯝ, ꯑꯩꯅ ꯍꯥꯏꯕ ꯆꯨꯝꯗ꯭ꯔꯥ? ꯀ꯭ꯔꯤꯝꯗꯨ ꯗꯥꯛꯇꯔ ꯖꯦꯝꯁꯀꯤ ꯀ꯭ꯔꯤꯝ ꯅꯠꯇꯦ, ꯃꯈꯣꯏꯅ ꯌꯨꯝꯗ ꯁꯥꯕꯅꯦ ꯃꯌꯥꯝ꯫ ꯑꯩ ꯍꯥꯏꯈꯤꯀꯣ ꯃꯃꯥꯡꯗ, ꯃꯌꯥꯝꯁꯤꯅ ꯑꯩꯉꯣꯟꯗ ꯌꯥꯝ ꯆꯩꯈꯤꯗꯅ, "ꯑꯁ, ꯅꯪ ꯃꯉꯥꯏꯔꯦꯍꯦ ꯈꯪꯕꯤꯔꯤꯁꯦ, ꯅꯪ ꯃꯉꯥꯏꯔꯦ ꯍꯩꯊꯨ ꯁꯥꯔꯤꯁꯦ, ꯏꯕꯦꯝꯃ, ꯃꯤꯅ ꯈꯤꯇꯪ ꯅꯨꯡꯉꯥꯏꯕ ꯎꯔꯛꯄꯗꯨꯗ ꯌꯥꯝꯅ ꯀꯜꯂꯛꯏꯗꯣ ꯀꯩꯅꯣ ꯈꯣꯠꯂꯤꯅꯣ" ꯀꯥꯏꯅ ꯇꯧꯕꯤꯈꯤꯗꯅ ꯃꯌꯥꯝ꯫ ꯑꯗꯨ ꯍꯧꯖꯤꯛꯇꯤ ꯌꯦꯡꯉꯣ, ꯁꯦꯕꯥꯛ ꯐꯥꯛꯑꯦ ꯍꯧꯖꯤꯛꯇꯤꯀꯣ꯫ ꯑꯩꯅ ꯍꯥꯏꯖꯒꯦꯀꯣ ꯃꯌꯥꯝꯗ, ꯃꯣꯏꯅ ꯑꯗꯨꯗ ꯁꯤꯖꯤꯟꯅꯔꯤꯕ ꯃꯣꯂꯣꯝꯗꯣ ꯑꯩꯈꯣꯏꯒꯤ ꯃꯃꯥ, ꯑꯩꯈꯣꯏꯒꯤ ꯍꯣꯏ, ꯑꯇꯩ ꯑꯇꯩ ꯏꯁꯥꯗ ꯁꯤꯖꯤꯟꯅꯕ ꯀꯩꯁꯨ ꯀꯥꯏꯗꯦ꯫ ꯃꯥꯏꯗꯗꯤ ꯌꯥꯝ ꯊꯤꯅ, ꯌꯥꯝ ꯊꯤꯅ ꯐꯠꯇꯕ, ꯌꯥꯝ ꯊꯤꯅ ꯁꯣꯛꯄ ꯀꯩꯅꯣꯅꯦꯕ, ꯃꯣꯂꯣꯝꯅꯦꯕꯀꯣ ꯑꯗꯨꯗꯣ꯫ ꯑꯗꯨ ꯑꯗꯨꯝ ꯁꯣꯠ ꯁꯣꯠ ꯇꯩꯔꯛꯄ ꯀꯥꯟꯗ ꯑꯩꯈꯣꯏꯒꯤ ꯃꯥꯒꯤ ꯂꯦꯌꯔꯁꯤꯃ ꯄꯨꯔꯥ ꯑꯩꯈꯣꯏꯒꯤ ꯈꯣꯛꯇꯠꯂꯛꯀꯗꯣꯏꯅꯦꯕ, ꯈꯪꯉꯕ꯭ꯔꯥ? ꯑꯗꯣ ꯃꯌꯥꯝ, ꯑꯩꯅ ꯃꯌꯥꯝꯗ ꯍꯥꯏꯖꯒꯦꯀꯣ꯫ ꯑꯗꯣ ꯑꯩꯅ ꯌꯥꯝ ꯍꯥꯏꯕ ꯃꯇꯝꯗꯨꯗ ꯃꯌꯥꯝꯁꯤꯅ ꯊꯤꯅ ꯉꯥꯡꯉꯤ, "ꯑꯩ ꯃꯉꯥꯏꯔꯦ, ꯑꯗꯨ ꯇꯧꯕ ꯉꯥꯏꯔꯦ, ꯑꯗꯨ, ꯑꯗꯨ, ꯑꯗꯨꯅ" ꯍꯥꯏꯕ ꯃꯌꯥꯝ ꯀꯣ꯫ ꯃꯌꯥꯝ ꯃꯣꯏꯒꯤ ꯀꯩꯅꯣ, ꯃꯌꯥꯝꯅ ꯗꯥꯛꯇꯔ ꯖꯦꯝꯁ, ꯖꯦꯝꯁ, ꯖꯦꯝꯁ ꯍꯥꯏꯁꯦ USAꯗꯒꯤ ꯑꯣꯏꯔꯝꯗ꯭ꯔꯦꯀꯣ꯫ ꯗꯥꯛꯇꯔ ꯖꯦꯝꯁ ꯍꯥꯏꯁꯦ ꯏꯁꯝ ꯁꯝꯅꯅꯦ ꯀꯛꯆꯤꯡꯒꯤ ꯖꯦꯝꯁ, ꯕꯣꯅꯤꯂꯥꯒꯤꯅꯦ, ꯕꯣꯅꯤꯂꯥ ꯍꯣꯏ ꯃꯌꯨꯝꯒꯤ ꯖꯦꯝꯁ ꯑꯣꯏ ꯂꯩꯔꯝꯃꯦꯀꯣ꯫ ꯑꯩꯗꯤ ꯅꯣꯛꯅꯤꯡꯕꯅ ꯁꯤꯔꯦ꯫ ꯃꯣꯏꯅ ꯚꯤꯗꯤꯑꯣ ꯑꯃꯗꯁꯨ ꯑꯩꯅ ꯌꯥꯝ ꯄꯟꯅꯤꯡꯗꯕ, ꯌꯥꯊꯤ ꯊꯥꯡꯕ ꯅꯨꯄꯥꯗꯨꯅ ꯚꯤꯗꯤꯑꯣ ꯑꯃꯗꯁꯨ ꯃꯈꯣꯏꯅ ꯁꯦꯡꯗꯣꯛꯈꯤꯀꯣ, ꯀꯩꯅꯣ, ꯀ꯭ꯔꯤꯝꯁꯦ ꯃꯇꯥꯡꯗ ꯚꯥꯏꯔꯦꯜ ꯆꯠꯂꯛꯄ ꯀꯥꯟꯗ, "ꯕꯣꯅꯤꯂꯥ, ꯅꯪ ꯑꯝꯇ ꯍꯥꯏꯌꯨꯅꯦ" ꯍꯥꯏꯗꯅ ꯍꯥꯏꯈꯤꯀꯣ꯫ ꯑꯗꯨꯒꯤ ꯚꯤꯗꯤꯑꯣꯗꯣ, ꯑꯗꯨꯗ ꯃꯣꯏꯅ ꯍꯥꯏꯈꯤꯕꯗꯣ ꯁꯨꯃꯥꯏꯅ ꯍꯥꯏꯌꯦ, "ꯀ꯭ꯔꯤꯝꯁꯤ ꯑꯩꯈꯣꯏꯅ ꯀꯃꯥꯏꯅ ꯇꯧꯕꯅꯣ ꯈꯣꯠꯄꯅꯣ, ꯑꯩꯈꯣꯏꯅ ꯀꯥꯏꯗꯩ, ꯑꯩꯈꯣꯏꯅ ꯃꯄꯥꯟꯗꯩ ꯆꯦꯟꯕꯅꯤ ꯈꯣꯠꯄꯅꯤ" ꯍꯥꯏ꯫ ꯃꯄꯥꯟꯗꯩ ꯆꯦꯟꯕꯅꯤ, ꯃꯤꯅ ꯑꯣꯔꯗꯔ ꯂꯩꯃꯟꯗꯅ, ꯗꯤꯃꯥꯟ ꯂꯩꯃꯟꯗꯅ ꯑꯩꯈꯣꯏꯅ ꯆꯦꯟꯕꯅꯤ ꯈꯣꯠꯄꯅꯤꯅ ꯃꯣꯏꯅ ꯃꯁꯥꯃꯛꯅꯁꯨ ꯃꯣꯏꯅ ꯀꯟꯐꯦꯁ ꯇꯧꯈꯤꯕꯅꯤꯀꯣ꯫ ꯑꯗꯨꯒꯤ ꯚꯤꯗꯤꯑꯣꯗꯨꯁꯨ ꯂꯩꯕꯅꯤꯀꯣ꯫ ꯑꯗꯨꯒ ꯃꯌꯥꯝꯁꯤꯗ ꯌꯦꯡꯉꯣꯕ, ꯃꯈꯣꯏꯅ ꯌꯥꯝꯅ ꯌꯦꯡꯉꯣꯕ, ꯄꯩꯁꯥ ꯈꯔꯈꯛ ꯇꯥꯟꯅꯤꯡꯕꯒꯤꯗꯃꯛꯇ ꯃꯤ ꯑꯃꯕꯨ ꯇꯧꯔ, ꯃꯤ ꯃꯌꯥꯝꯁꯤꯒꯤ ꯃꯃꯥꯏꯁꯤꯕꯨ ꯃꯣꯏꯅ ꯍꯦꯛꯇ ꯃꯥꯡꯍꯜꯂꯦ ꯍꯥꯏꯕ꯫ ꯀ꯭ꯔꯤꯝ ꯑꯃ ꯁꯥꯕꯗ, ꯑꯩꯈꯣꯏꯒꯤ ꯀ꯭ꯔꯤꯝ ꯑꯃ ꯂꯣꯟꯆ ꯇꯧꯅꯕ ꯍꯣꯠꯅꯕꯗ ꯀꯝꯄꯅꯤ ꯑꯃꯅ ꯃꯇꯝ ꯀꯌꯥꯃꯨꯛ ꯌꯥꯝꯅ ꯆꯪꯉꯤꯁꯦ ꯃꯣꯏꯅ ꯈꯪꯗ꯭ꯔꯦꯕ꯫ ꯍꯦꯛꯇ ꯌꯦꯡꯉꯣ, ꯀ꯭ꯂꯤꯅꯤꯛ ꯑꯃ ꯍꯥꯡꯖꯜꯂꯦ, ꯑꯗꯨꯁꯨ ꯌꯥꯒꯤ ꯗꯦꯟꯇꯦꯜꯒꯤ ꯀ꯭ꯂꯤꯅꯤꯛ ꯍꯥꯡꯖꯜꯂꯦ, ꯑꯗꯨꯒ ꯁ꯭ꯀꯤꯟ ꯀꯦꯌꯔꯒꯤ ꯊꯕꯛ ꯇꯧꯔꯦ꯫ ꯁꯤꯕꯨ ꯍꯧꯅꯕ꯭ꯔꯥꯕ? ꯀ꯭ꯔꯤꯝꯁꯤꯕꯨ ꯇꯞꯇ ꯁꯥꯟꯅꯕ꯭ꯔꯥꯕ? ꯁꯤꯅ ꯑꯣꯜꯂꯦꯕ ꯃꯌꯥꯝ, ꯑꯝꯇ ꯌꯦꯡꯉꯣꯕ꯫ ꯁꯤꯅ ꯑꯣꯜꯂꯦ ꯍꯥꯏꯕ ꯀ꯭ꯔꯤꯝꯗꯣ ꯁꯤꯅ꯫ ꯁꯤꯕꯨ ꯍꯧꯅꯔꯤꯕ꯭ꯔꯥꯕ? ꯁꯤꯕꯨ ꯑꯝꯇ ꯌꯦꯡꯉꯣ ꯍꯥꯏꯕ꯫ ꯁꯤ ꯑꯩꯅ ꯍꯥꯏꯁꯦ ꯌꯦꯡꯉꯨꯅꯦ, ꯀ꯭ꯔꯤꯝꯕꯨ ꯀꯅꯥꯅ ꯇꯞꯇ ꯁꯥꯟꯅꯒꯦ ꯍꯥꯏꯕꯅꯤꯗ ꯑꯩꯅ ꯍꯥꯏꯕꯗꯤ꯫ ꯃꯣꯏꯗꯤꯅꯦ ꯕꯤꯖꯤꯅꯦꯁꯁꯦ ꯉꯁꯥꯏꯒꯤ ꯀꯩꯅꯣꯅꯦ, ꯊꯥ ꯊꯥ ꯅꯠꯇꯦ꯫ ꯁꯥꯏꯃꯨꯛꯇꯪ ꯋꯥꯡꯕ ꯑꯉꯥꯡꯗꯨꯐꯥꯎꯗꯅꯦ, ꯀꯩꯅꯣ, ꯃꯣꯂꯣꯝꯗꯣ ꯃꯦꯠꯄ ꯌꯥꯎꯏ, ꯈꯪꯉꯦꯗꯅ? ꯃꯣꯂꯣꯝꯗꯣ ꯃꯦꯠꯂꯤ ꯁꯥꯏꯃꯨꯛꯇꯪ ꯋꯥꯡꯕ ꯑꯉꯥꯡꯗꯨꯅꯐꯥꯎꯗ, ꯈꯪꯉꯕ꯭ꯔꯥ? ꯑꯩꯅ ꯍꯥꯏꯕꯗꯤ ꯚꯤꯗꯤꯑꯣꯁꯦ ꯚꯥꯏꯔꯦꯜ ꯆꯠꯂꯦ ꯍꯥꯏ ꯇꯥꯔꯒꯗꯤ, ꯚꯤꯗꯤꯑꯣ ꯅꯠꯇꯕ, ꯄꯣꯠꯁꯤꯒꯤ ꯃꯇꯥꯡꯗ ꯃꯤꯅ ꯉꯥꯡꯅꯕ ꯍꯧꯔꯛꯑꯦ ꯍꯥꯏ ꯇꯥꯔꯒꯗꯤ ꯇꯣꯛꯀꯗꯕꯅꯦ ꯍꯥꯏꯕ, ꯈꯪꯉꯕ꯭ꯔꯥ? ꯑꯃ ꯂꯩꯌꯦꯕ ꯑꯩꯈꯣꯏ ꯃꯩꯇꯩ ꯃꯆꯥꯒꯤ, ꯍꯦꯟꯅ ꯄꯩꯁꯥ ꯄꯥꯝꯕꯗ, ꯍꯦꯟꯅ ꯇꯧꯁꯟꯕꯗ, ꯄꯨꯔꯥ ꯆꯣꯞ, ꯄꯨꯔꯥ ꯁꯦꯕꯥꯛ ꯐꯥꯛꯄꯗꯣ, ꯈꯪꯉꯕ꯭ꯔꯥ? ꯑꯗꯣ ꯃꯃꯥꯡꯗꯁꯨ ꯍꯥꯏꯈꯤꯕꯗꯣ, ꯍꯧꯖꯤꯛꯀꯤ ꯍꯥꯏꯔꯤꯕ ꯂꯨꯞꯁꯤꯒ ꯃꯣꯏꯒ ꯋꯥꯔꯤ ꯁꯥꯟꯅꯈ꯭ꯔꯦ, ꯑꯗꯨꯒ ꯋꯥꯔꯤꯗꯣ ꯂꯣꯏꯁꯟꯅꯈ꯭ꯔꯦ, ꯑꯩꯈꯣꯏ ꯑꯃꯨꯛ ꯍꯟꯅ ꯇꯧꯔꯔꯣꯏ ꯍꯥꯏꯈꯤꯕꯅꯦ꯫ ꯑꯗꯣ ꯅꯧꯍꯧꯅꯅ ꯍꯧꯖꯤꯛ ꯑꯃꯨꯛ ꯀꯩꯅꯣ ꯊꯣꯛꯂꯛꯑꯦꯀꯣ, ꯑꯃꯨꯛ ꯁꯕꯥꯛ ꯐꯥꯛꯂꯛꯑꯦ, ꯑꯃꯨꯛ ꯚꯥꯏꯔꯦꯜ ꯆꯠꯂꯛꯑꯦꯀꯣ꯫ ꯑꯗꯣ ꯑꯩꯅ ꯍꯥꯏꯖꯅꯤꯡꯕꯗꯤ ꯑꯇꯩ ꯑꯝꯇ ꯅꯠꯇꯦ꯫ ꯃꯗꯨꯗꯩꯗꯨꯗ ꯑꯩꯈꯣꯏꯗꯤꯅꯦ ꯃꯣꯏꯒꯤ ꯀ꯭ꯔꯤꯝꯗꯣ ꯇꯩꯔꯨꯕꯗꯒꯤꯅꯦ ꯌꯥꯝ ꯐꯖꯔꯦꯒ ꯈꯣꯠꯂꯦꯒ ꯇꯧꯕ ꯃꯌꯥꯝꯗꯣ ꯍꯧꯖꯤꯛ ꯃꯊꯥ ꯁꯥꯔꯝꯃꯅꯤ꯫ ꯑꯣ ꯃꯥꯏ ꯒꯣꯗꯅꯦ ꯃꯣꯏꯅ ꯍꯧꯖꯤꯛ ꯇꯧꯔꯝꯗꯣꯏꯁꯦ, ꯈꯪꯉꯕ꯭ꯔꯥ? ꯑꯩꯗꯤꯅꯦ ꯍꯧꯖꯤꯛꯅꯦ ꯅꯣꯛꯅꯤꯡꯕꯅꯅꯦ, ꯑꯩꯗꯤꯅꯦ ꯉꯔꯥꯡꯗꯩ ꯀꯂꯛ ꯄꯦꯜꯂꯤꯅꯦ, ꯈꯪꯉꯕ꯭ꯔꯥ? ꯑꯩꯗꯤ ꯅꯣꯛꯏꯕꯅꯦꯕ, ꯈꯪꯉꯕ꯭ꯔꯥ? ꯈꯥꯕꯗꯣ ꯃꯗꯥꯎ ꯑꯃ ꯏꯂꯩ ꯂꯩꯔꯝꯃꯣꯏ꯫ ꯕꯣꯅꯤꯂꯥ ꯂꯧꯔꯨꯕꯗꯒꯤꯅꯦ ꯃꯥ ꯑꯅꯤꯔꯛ ꯁꯨꯔꯦ ꯆꯣꯞꯄ ꯏꯀꯥꯏꯕ ꯅꯪꯉꯤꯁꯦ ꯃꯌꯥꯝ ꯃꯃꯥꯡꯗ꯫ ꯑꯩꯅ ꯍꯥꯏꯕ ꯆꯨꯝꯃꯤꯀꯣ, ꯍꯟꯗꯛ ꯑꯃꯨꯛ ꯇꯧꯔꯦ, ꯃꯃꯥꯡꯗ ꯑꯃꯨꯛ ꯃꯣꯏ ꯂꯨꯍꯣꯡꯕ ꯍꯥꯛꯇꯛꯇ ꯀꯩ ꯀꯩꯅꯣ ꯇꯧꯔꯨꯕꯩ ꯀꯦꯛ ꯀꯩꯅꯣ ꯈꯪꯗꯦ, ꯑꯗꯨꯒꯤ ꯑꯃꯨꯛ ꯆꯣꯞꯈ꯭ꯔꯦꯗꯅ꯫ ꯑꯗꯣ ꯇꯁꯦꯡꯅ ꯍꯥꯏꯔꯒꯗꯤ ꯈꯥꯕꯁꯦ ꯌꯥꯝ ꯊꯤꯅ ꯑꯩꯅ ꯌꯦꯡꯅꯤꯡꯕ ꯑꯦꯛꯇꯔ ꯑꯃꯅꯦꯕ ꯈꯥꯕꯁꯦ꯫ ꯃꯥꯒꯤ ꯑꯦꯇꯤꯇ꯭ꯌꯨꯠ, ꯃꯥꯒꯤ ꯗꯥꯏꯂꯣꯛꯃꯛꯇ ꯍꯥꯏꯔꯁꯨ, ꯉꯁꯥꯏꯒꯤ ꯃꯥꯒꯤ ꯂꯩꯗꯅ, ꯃꯥꯒꯤ ꯃꯨꯞꯃꯦꯟꯕꯨ ꯍꯥꯏꯔꯣ, ꯑꯃꯕꯨ ꯍꯥꯏꯔꯣ, ꯌꯥꯝ ꯌꯦꯡꯅꯤꯡꯕꯅꯦꯕ꯫ ꯑꯗꯣ ꯍꯟꯗꯛ ꯃꯇꯥꯡꯁꯤꯗꯒꯤꯗꯤ ꯑꯩꯁꯦ ꯄꯪꯈꯤ ꯈꯤꯍꯜꯂꯦ ꯍꯥꯏꯇꯥꯔꯦ ꯃꯣꯏꯅꯀꯣ, ꯄꯪꯈꯤ ꯈꯤꯍꯜꯂꯦ, ꯁꯥꯎꯅꯤꯡꯉꯦ꯫ ꯀꯔꯤꯌꯦ, ꯅꯪꯅ ꯃꯥꯡꯗꯁꯨ ꯌꯦꯡꯂꯨꯏ, ꯇꯨꯡꯗꯁꯨ ꯌꯦꯡꯂꯨꯏ, ꯎꯕ ꯐꯪꯗꯔꯦ ꯇꯧꯕ ꯑꯦꯜꯕꯝꯁꯦ, ꯁꯤ ꯑꯦꯜꯕꯝꯁꯦ ꯑꯩꯅ ꯌꯦꯡꯕꯗ, ꯑꯩꯅ ꯏꯁꯩꯁꯦ ꯇꯥꯕꯗꯗꯅꯦ ꯈꯪꯕ꯭ꯔꯥ, ꯃꯌꯥꯡ ꯃꯆꯥ ꯐꯥꯎꯗꯅꯦ ꯈꯪꯉꯕ꯭ꯔꯥ, ꯏꯁꯩꯁꯦ ꯇꯥꯔꯤꯅꯦꯕ ꯈꯪꯉꯕ꯭ꯔꯥ, ꯌꯥꯝ ꯅꯨꯡꯉꯥꯏ ꯅꯪꯅ ꯇꯥꯔꯤ ꯏꯁꯩꯁꯦ ꯍꯥꯏꯗꯅ꯫ ꯑꯩꯅ ꯄꯥꯝꯖꯕꯒꯤꯗꯃꯛꯇꯅꯦꯕ꯫ ꯑꯗꯣ ꯍꯧꯖꯤꯛꯇꯤ ꯑꯩ ꯄꯨꯡꯈꯤ ꯈꯤꯔꯦ꯫ ꯃꯤ ꯑꯃꯅ ꯕꯤꯖꯤꯅꯦꯁ ꯇꯧꯕꯗ ꯑꯩꯅ ꯌꯦꯡꯁꯤꯟꯕꯒꯤ ꯋꯥ ꯅꯠꯇꯦ, ꯅꯤꯌꯣꯝ ꯆꯨꯝꯅ ꯕꯤꯖꯤꯅꯦꯁ ꯇꯧ꯫ ꯃꯤ ꯑꯃꯒꯤ ꯃꯃꯥꯏ ꯁꯣꯛꯍꯟꯕꯁꯤ ꯑꯩ ꯑꯗꯨꯛꯀꯤ ꯃꯇꯤꯛ ꯅꯨꯡꯉꯥꯏꯇꯦ, ꯑꯩ ꯁꯥꯎꯅꯤꯡꯉꯤ꯫ ꯑꯗꯨꯒꯤꯗꯃꯛꯇ ꯑꯩꯗꯤ ꯅꯍꯥꯟꯃꯨꯛ ꯑꯩꯅ ꯌꯥꯝ ꯊꯤꯅ ꯚꯤꯗꯤꯑꯣꯗꯨꯗ ꯑꯩꯅ ꯉꯥꯡꯈꯤꯕꯅꯤ꯫ ꯑꯗꯣ ꯋꯥꯟꯁ ꯃꯤ ꯃꯌꯥꯝꯅ ꯈꯪꯅꯔꯦ, ꯃꯤꯅ ꯆꯩꯔꯦ ꯍꯥꯏꯔꯒꯗꯤ ꯇꯣꯛꯑꯒꯦꯅ ꯍꯥꯏꯕ ꯇꯣꯛꯄꯁꯨ ꯅꯠꯇꯕ꯫ ꯌꯦꯡꯉꯨ, ꯍꯧꯖꯤꯛꯇꯤ ꯁꯦꯟꯗꯥꯛ ꯄꯥꯏ, ꯍꯧꯖꯤꯛꯇꯤ ꯀꯩ ꯁꯥꯔꯦ, ꯍꯧꯖꯤꯛꯇꯤ ꯂꯣꯏꯔꯦꯀꯣ ꯃꯌꯥꯝ ꯀꯣ꯫ ꯃꯌꯥꯝ ꯁꯤꯁꯦ ꯑꯩꯅ ꯅꯠꯇꯦ ꯃꯌꯥꯝ, ꯑꯩꯗꯤ ꯅꯣꯛꯅꯤꯡꯕꯅ ꯁꯤꯔꯦ ꯍꯥꯏꯕ꯫ ꯑꯩꯗꯤꯀꯣ ꯀ꯭ꯔꯤꯝꯕꯨ ꯀꯅꯥꯅ ꯇꯞꯇ ꯁꯥꯟꯅꯒꯦ? ꯁꯤꯅꯒ ꯑꯣꯠꯂꯦ ꯍꯥꯏꯕ ꯀ꯭ꯔꯤꯝꯗꯨꯕꯨ, ꯁꯤꯅꯒ ꯑꯣꯠꯂꯦ ꯍꯥꯏꯕ ꯀ꯭ꯔꯤꯝꯗꯨ, ꯁꯤꯅ꯫ ꯅꯣꯏꯁꯨ ꯈꯜꯂꯨ ꯍꯥꯏꯕ, ꯁꯤꯅꯒ ꯑꯣꯠꯂꯦ ꯍꯥꯏꯕ ꯀ꯭ꯔꯤꯝꯗꯨꯕꯨ꯫ ꯀ꯭ꯔꯤꯝ ꯍꯦꯛꯇ ꯃꯣꯏꯗꯤ ꯍꯦꯛꯇ ꯃꯤꯗꯒꯤ ꯍꯦꯛꯇ ꯏꯁꯦ ꯆꯨꯞꯄꯕꯅꯤꯅ ꯄꯩꯁꯥꯁꯦ ꯇꯞꯇꯥꯏ ꯄꯥꯏꯔꯕꯅꯤꯅ ꯂꯦꯞꯄꯤꯕ ꯁꯅꯥ ꯃꯌꯥꯝ, ꯁꯤꯈꯤꯕ ꯁꯅꯥ ꯃꯌꯥꯝ, ꯒꯥꯔꯤꯒꯁꯦ ꯑꯇꯥꯡꯕꯒ ꯊꯧꯒꯠꯂꯛꯏꯕ꯫ ꯂꯦꯝꯅ ꯆꯥꯕ ꯄꯩꯁꯥꯗꯤ ꯂꯦꯝꯅ ꯃꯥꯡꯕꯅꯤ ꯈꯪꯉꯦꯗꯅ, ꯏꯕꯨꯡꯉꯣ ꯏꯕꯦꯝꯃ, ꯒ꯭ꯌꯥꯟ ꯇꯥꯎ꯫ ꯂꯦꯝꯅ ꯐꯪꯕ ꯄꯩꯁꯥꯗꯤꯅꯦ ꯆꯣꯞꯄ ꯏꯀꯥꯏꯕ ꯌꯥꯝꯅ ꯅꯪꯕꯅꯤ꯫ ꯍꯨꯃꯥꯡ ꯃꯅꯟꯅ ꯇꯥꯟꯕ ꯄꯩꯁꯥꯗꯤꯅꯦ ꯃꯔꯤꯛ ꯑꯃ ꯐꯥꯎꯕ ꯃꯥꯡꯗꯕꯅꯤ꯫ ꯁꯤ ꯈꯪꯉꯣ, ꯈꯪꯉꯦꯗꯅ꯫ ꯑꯩꯅꯅꯦ ꯍꯥꯏꯔꯤꯁꯦ, ꯅꯣꯏꯅꯦ ꯃꯨꯟꯅ ꯇꯥꯎ꯫